ꯏꯆꯦ ꯏꯆꯥꯁꯤꯡ, ꯉꯁꯤꯗꯤ ꯑꯩ ꯀꯩꯅꯣ ꯍꯥꯏꯇꯥꯔꯦ, ꯑꯩꯈꯣꯏꯒꯤ ꯃꯩꯇꯥꯟ ꯃꯀꯨꯝꯁꯦ ꯋꯤꯟꯇꯔ ꯆꯪꯁꯤꯜꯂꯛꯑꯕꯅꯤꯅ ꯑꯔꯦꯝꯕꯗ ꯃꯥꯡꯍꯟꯗꯅꯕ ꯍꯥꯏꯇꯥꯔꯦ, ꯑꯗꯨꯒꯤ ꯁꯨꯃꯥꯏꯅ ꯇꯧꯔꯒ ꯑꯩꯈꯣꯏꯒꯤ ꯀꯩꯅꯣ ꯁꯥꯕ ꯍꯥꯏꯇꯥꯔꯦ, ꯃꯩ ꯊꯥꯅꯅꯕ ꯁꯥꯕꯒꯤ ꯚꯤꯗꯤꯑꯣꯗꯨꯅꯦ ꯑꯩꯅ ꯁꯦꯝꯖꯔꯛꯏꯁꯦ꯫ ꯃꯁꯤꯒꯤ ꯀꯥꯟꯅꯕꯁꯤ ꯀꯩꯗ ꯀꯥꯟꯅꯒꯦ ꯍꯥꯏꯕꯗ, ꯁꯤ ꯂꯩꯔꯦ, ꯑꯩꯅ ꯁꯦꯝꯈꯤꯕꯗꯣ ꯃꯃꯥꯡꯒꯤ ꯁꯨꯃꯥꯏꯅ ꯀꯣꯠꯂꯒ ꯁꯦꯝꯃꯛꯏꯕꯗꯨꯅꯤ꯫ ꯁꯤꯁꯤꯅ ꯅꯨꯡꯁꯥꯗ ꯁꯨꯝ ꯐꯧꯔꯀꯥꯟꯗ, ꯃꯁꯤ ꯅꯨꯃꯤꯠ 5ꯅꯤ 6ꯅꯤꯒꯤ ꯃꯃꯥꯡꯗ ꯑꯩꯅ ꯁꯦꯝꯈꯤꯕꯅꯤ꯫ ꯑꯁꯤ ꯅꯨꯡꯁꯥꯗ ꯁꯨꯝ ꯐꯧꯔꯀꯥꯟꯗ ꯃꯥꯁꯤ ꯑꯁꯨꯃꯥꯏꯅ ꯑꯣꯜꯂꯛꯀꯅꯤ, ꯑꯗꯨ ꯄꯨꯔꯥ ꯀꯪꯉꯀꯥꯟꯗ꯫ ꯑꯗꯨꯒ ꯃꯥꯒꯤ ꯀꯥꯟꯅꯕꯁꯦ, ꯃꯩꯇꯥꯟ ꯃꯀꯨꯝꯁꯦ ꯑꯩꯈꯣꯏꯅ ꯁꯨꯃꯥꯏꯅ ꯂꯩꯕꯥꯛꯁꯤꯗ ꯇꯣꯠꯂꯒ ꯑꯩꯈꯣꯏꯅ ꯁꯦꯝꯗꯣꯏꯅꯤ꯫ ꯃꯥꯒꯤ ꯀꯥꯟꯅꯕꯁꯤ ꯑꯩꯈꯣꯏ ꯀꯩꯗ ꯀꯥꯟꯅꯒꯦꯗ, ꯑꯩꯈꯣꯏꯅ ꯃꯩꯐꯨ ꯊꯥꯕ ꯀꯥꯟꯗ ꯃꯥꯁꯦ ꯌꯥꯝꯅ ꯀꯨꯏꯅ ꯈꯥꯡꯉꯒ ꯂꯩꯕ ꯍꯥꯏꯇꯥꯔꯦ꯫ ꯃꯩꯁꯦ ꯑꯩꯈꯣꯏꯒꯤ ꯇꯞꯅ ꯇꯞꯅ ꯊꯥꯗꯣꯔꯛꯑꯒ ꯑꯩꯈꯣꯏꯅ ꯔꯨꯝꯁꯦ ꯀꯩ ꯍꯥꯏꯇꯥꯔꯦ, ꯔꯨꯝ ꯇꯦꯝꯄꯔꯦꯆꯔ ꯑꯃꯗ ꯊꯝꯕꯗ ꯑꯁꯤ ꯌꯥꯝꯅ ꯅꯨꯡꯉꯥꯏ꯫ ꯑꯗꯨꯒ ꯃꯩꯇꯥꯟꯗꯁꯨ ꯍꯥꯏꯗꯤ ꯀꯨꯏꯅ ꯁꯥꯔꯒ ꯂꯩꯔꯕꯅꯤꯅ ꯑꯩꯈꯣꯏꯒꯤ ꯃꯩꯇꯥꯟ ꯌꯥꯝ ꯆꯪꯕꯗꯨꯁꯨ ꯐꯅꯌꯥꯝ ꯍꯟꯊꯩ꯫ ꯑꯗꯨꯅ ꯑꯩꯅ ꯁꯨꯃꯥꯏꯅ ꯂꯩꯕꯥꯛ ꯑꯩꯈꯣꯏꯒꯤ ꯃꯀꯨꯝꯁꯦ ꯇꯧꯔꯒ ꯁꯤ ꯇꯣꯠꯈꯥꯏꯔꯅꯤ꯫ ꯑꯗꯨꯒ ꯁꯤ ꯂꯩꯕꯥꯛꯁꯤꯅꯤ ꯂꯩꯁꯦ, ꯑꯩꯒꯤ ꯄꯨꯈ꯭ꯔꯤꯗꯒꯤ ꯂꯩꯈꯣꯝ ꯑꯣꯏꯅ ꯇꯧꯔꯁꯨ ꯌꯥꯏ, ꯑꯗꯨꯕꯨ ꯑꯩꯒꯤꯗꯤ ꯑꯩꯈꯣꯏꯒꯤ ꯑꯗꯨꯒꯤ ꯄꯩꯐꯝꯗꯨ ꯂꯩꯇ꯭ꯔꯕꯅꯤꯅ ꯂꯩꯕꯥꯛ ꯂꯩꯇꯨꯝꯁꯦ ꯅꯨꯡꯁꯥꯗ ꯐꯖꯅ ꯐꯧꯗꯣꯛꯑꯒ ꯊꯨꯒꯥꯏꯔꯦ꯫ ꯑꯗꯨꯒ ꯁꯨꯃꯥꯏꯅ ꯁꯦꯝꯕꯅꯤ꯫ ꯍꯥꯟꯅ ꯂꯩꯕꯥꯛꯁꯤꯒ ꯈꯔ ꯃꯤꯛꯁ ꯇꯧꯔ ꯃꯇꯨꯡꯗ ꯈꯔ ꯋꯥꯠꯂꯦ ꯍꯥꯏꯔꯒꯁꯨ ꯑꯩꯈꯣꯏꯅ ꯁꯨꯃꯥꯏꯅ ꯑꯗꯨꯝ ꯃꯊꯛꯇ ꯍꯥꯞꯆꯤꯟꯕꯤꯕ ꯌꯥꯏ꯫ ꯁꯨꯃꯥꯏꯅ ꯑꯗꯨꯝ ꯂꯥꯂꯤꯕ꯫ ꯁꯨꯃꯥꯏꯅ ꯇꯣꯠꯂ ꯇꯣꯠꯂꯒ ꯄꯤꯛꯇꯛ ꯄꯤꯛꯇꯛ ꯁꯦꯝꯕꯤꯕ ꯍꯥꯏꯇꯥꯔꯦ꯫ ꯑꯗꯨꯒ ꯑꯩꯈꯣꯏꯅ ꯃꯁꯤ ꯊꯥꯔꯒ ꯀꯩꯅꯣ ꯇꯧꯕꯗ ꯔꯨꯝꯗꯣ ꯑꯗꯨꯝ ꯁꯥꯔꯒ ꯂꯩꯕꯅꯤ꯫ ꯑꯗꯨꯒ ꯑꯩꯁꯤ ꯑꯗꯨꯒ ꯑꯩꯒꯤ ꯃꯇꯨꯝꯁꯦ ꯃꯃꯥꯡꯗ ꯐꯧꯈꯤꯕꯁꯤꯒ ꯍꯥꯏꯐꯦꯠꯇꯨ ꯃꯥꯟꯅꯔꯦ꯫ ꯁꯤꯒꯤ ꯀꯂꯔꯁꯦ ꯈꯤꯇꯪ ꯀꯪꯉꯀꯥꯟꯗ ꯁꯤ ꯀꯩꯅꯣꯁꯤ ꯇꯧꯕꯤꯔꯛꯑꯅꯤ꯫ ꯑꯗꯨꯒ ꯑꯃꯅ ꯁꯤ ꯁꯥꯔꯕꯒ ꯑꯗꯨꯝ ꯂꯣꯏꯕꯗ ꯉꯥꯏꯔꯗꯤ ꯀꯨꯏꯅ ꯆꯪꯉꯅꯤ꯫ ꯑꯗꯨꯅ ꯑꯩꯈꯣꯏꯅ ꯃꯩ ꯊꯥꯈ꯭ꯔꯕ ꯃꯇꯨꯡꯗ ꯁꯨꯃꯥꯏꯅ ꯑꯣꯜꯂꯛꯀꯅꯤ꯫ ꯁꯤꯒꯤ ꯀꯂꯔ ꯃꯆꯨꯁꯦ ꯔꯦꯗ ꯑꯣꯏꯔꯒ, ꯁꯤꯁꯤꯅꯦ ꯑꯩꯅ ꯃꯃꯥꯡꯗ ꯁꯤꯒꯤ ꯀꯩꯅꯣꯁꯤꯅꯤ, ꯀꯩꯅꯣ ꯑꯣꯏꯅ ꯁꯤꯖꯤꯟꯅꯕꯗꯣ, ꯑꯩꯈꯣꯏꯒꯤ ꯆꯦꯛ ꯃꯀꯨꯝꯒꯤ ꯇꯥꯏꯞꯇ ꯑꯩꯒꯤ ꯂꯩ ꯊꯥꯕꯗ ꯌꯥꯟꯅꯕꯒꯤꯗꯃꯛꯇ ꯁꯤꯅ ꯑꯃꯨꯛ ꯇꯣꯉꯥꯟꯅ ꯁꯦꯝꯃꯒ, ꯁꯤꯁꯤꯅ ꯑꯃꯨꯛ ꯑꯩꯒꯤ ꯂꯩꯒꯤꯗ ꯃꯣꯏꯆꯔ ꯂꯩꯅꯅꯕ ꯁꯦꯝꯕꯗꯨꯅꯤ꯫ ꯑꯗꯨꯅ ꯏꯔꯩꯆꯥꯁꯤꯡꯅ ꯑꯩꯈꯣꯏꯒꯤ ꯃꯩꯇꯥꯟ ꯃꯀꯨꯝꯗꯣ ꯑꯩꯈꯣꯏꯒꯤ ꯁꯨꯃꯥꯏꯅ ꯋꯤꯟꯇꯔꯗ ꯁꯦꯝꯃꯒ ꯁꯤꯖꯤꯟꯅꯔꯒꯗꯤ ꯐꯅꯌꯥꯝ ꯁꯦꯚꯤꯡꯗꯤ ꯇꯧꯕꯅꯤ꯫ ꯑꯗꯨꯒ ꯄ꯭ꯂꯁ, ꯀꯩ ꯍꯥꯏꯇꯥꯔꯦ, ꯔꯨꯝ ꯇꯦꯝꯄꯔꯦꯆꯔꯗꯨ ꯇꯞꯅ ꯑꯗꯨꯝ ꯁꯥꯔꯒ ꯂꯩꯕ ꯉꯝꯕꯅꯤ꯫ ꯑꯗꯨꯅ ꯁꯤꯒꯤ ꯚꯤꯗꯤꯑꯣꯁꯦ ꯃꯌꯥꯝꯗ ꯈꯔ ꯏꯔꯩꯆꯥꯁꯤꯡꯗ ꯀꯥꯟꯅꯒꯗ꯭ꯔꯥꯅ ꯑꯩꯅ ꯚꯤꯗꯤꯑꯣꯁꯦ ꯁꯦꯝꯖꯔꯛꯄꯅꯤ꯫ Thank you, ꯏꯔꯩꯆꯥꯁꯤꯡ꯫ ꯊꯥꯔ ꯌꯦꯡꯉꯣ, ꯁꯥꯎꯟ ꯀꯩꯀꯥꯗꯣ ꯌꯥꯕ꯭ꯔꯥꯅ꯫